ꯀꯩꯅꯣꯅꯦ ꯍꯟꯗꯛ ꯃꯥꯅ ꯍꯣꯡꯂꯛꯂꯤꯕ ꯃꯑꯣꯡꯁꯦ? ꯐꯣꯟꯒꯁꯦ ꯏꯇꯧ ꯇꯧꯔꯛꯈꯤꯗ꯭ꯔꯦ꯫ ꯑꯩ ꯐꯣꯟ ꯑꯃꯨꯛꯇ ꯇꯧꯔꯒ ꯌꯦꯡꯒꯦ꯫ ꯅꯪꯒꯤ ꯐꯣꯟ ꯂꯥꯛꯏꯅꯦ, ꯄꯥꯏꯈꯠꯂꯣꯅꯦ ꯇꯨꯡꯏꯟꯕ꯫ ꯍꯣꯏ, ꯑꯩ ꯁꯤꯗ ꯁꯥꯏꯠ ꯇꯧꯒꯦ꯫ ꯑꯣ, ꯑꯣꯖꯥ, ꯉꯥꯛꯇ ꯐꯝꯃꯨꯀꯣ꯫ ꯍꯣꯏ, ꯍꯣꯏ꯫ ꯍꯦꯜꯂꯣ, ꯈꯟꯕꯤꯁꯅꯥ꯫ ꯍꯜꯂꯣ, ꯅꯪ ꯀꯥꯏ ꯂꯩꯒꯦ? ꯑꯩ ꯁꯤꯗ ꯊꯕꯛ ꯑꯃ ꯆꯠꯊꯣꯛꯏꯌꯦ꯫ ꯅꯪꯁꯦ ꯐꯣꯟꯒ ꯑꯝꯇ ꯇꯧꯕꯤꯔꯛꯇ꯭ꯔꯦ ꯑꯩꯉꯣꯟꯗ꯫ ꯍꯥꯟꯅꯒ ꯃꯥꯟꯅꯗ꯭ꯔꯦ꯫ ꯑꯇꯣꯞꯄ ꯑꯃ ꯈꯪꯅꯔꯕꯣ? ꯑꯗꯨꯒꯤ ꯋꯥ ꯅꯠꯇꯦꯗ꯫ ꯑꯩ ꯁꯣꯝꯗ ꯊꯕꯛ ꯈꯔ ꯁꯨꯝ ꯆꯠꯊꯣꯛꯑꯒ ꯂꯩꯔꯨꯔꯦ꯫ ꯑꯗꯣ ꯏꯕꯥꯅꯤ ꯎꯅꯕꯁꯨ ꯀꯨꯏꯈꯤꯗ꯭ꯔꯤꯅ꯫ ꯑꯩꯁꯨ ꯅꯪꯒ ꯎꯅꯕ ꯌꯥꯝꯅ ꯄꯥꯝꯃꯤ꯫ ꯋꯥꯔꯤꯁꯨ ꯌꯥꯝꯅ ꯁꯥꯒꯗꯕ ꯂꯩ꯫ ꯑꯗꯣ ꯑꯗꯨ ꯀꯔꯝ ꯀꯥꯟꯗ ꯎꯅꯁꯤ ꯍꯥꯏꯅꯣ? ꯐꯔꯦꯅꯦ, ꯍꯟꯗꯛꯀꯤ ꯁꯟꯗꯦꯁꯦ ꯑꯩ ꯆꯔꯆ ꯆꯠꯀꯗꯧꯕ ꯂꯩ꯫ ꯑꯗꯨꯒ ꯅꯦꯛꯁ ꯗꯦ ꯃꯟꯗꯦꯁꯤꯗ ꯅꯈꯣꯏ ꯃꯅꯥꯛꯀꯤ ꯄꯥꯔꯛꯇꯨꯗ ꯑꯩ ꯂꯥꯛꯀꯦ꯫ ꯑꯩ ꯂꯥꯛꯀꯦ, ꯑꯗꯨꯒ ꯑꯩꯈꯣꯏꯅꯤ ꯎꯅꯁꯤꯀꯣ꯫ ꯁꯣꯏꯗꯅ ꯊꯣꯛꯂꯛꯎꯀꯣ꯫ ꯍꯣꯏ, ꯑꯗꯨꯗꯤ ꯊꯝꯃꯒꯦ꯫ ꯍꯣꯏ, ꯍꯣꯏ, ꯊꯝꯃꯣ, ꯊꯝꯃꯣ꯫ ꯂꯣꯏꯔꯕꯣ, ꯇꯨꯡꯏꯟꯕ? ꯍꯣꯏ, ꯆꯠꯂꯁꯦ꯫ ꯎꯅꯈꯤꯗꯕ ꯌꯥꯝꯅ ꯀꯨꯏꯔꯦꯀꯣ꯫ ꯀꯩꯅꯣ ꯈꯟꯕꯤꯁꯅꯥ? ꯎꯅꯈꯤꯕ ꯆꯌꯣꯜ ꯑꯃꯒꯤ ꯃꯃꯥꯡ ꯈꯛꯇ ꯉꯥꯏꯔꯤꯅ꯫ ꯑꯗꯣ ꯑꯩꯒꯤ ꯏꯐꯝꯗꯗꯤ ꯆꯍꯤ ꯑꯃ ꯑꯅꯤ ꯑꯣꯏꯔꯕꯣꯏ ꯈꯜꯂꯦ꯫ ꯇꯨꯡꯏꯟꯕ, ꯑꯩꯅ ꯅꯪꯕꯨ ꯅꯨꯡꯁꯤꯖꯕꯁꯦ ꯎꯠꯄ ꯌꯥꯔꯝꯂꯕꯗꯤ ꯆꯥꯡꯗꯣ ꯀꯌꯥ ꯌꯥꯝꯕꯒꯦ ꯍꯥꯏꯕꯗꯣ ꯈꯪꯂꯝꯒꯗꯕꯅꯦ꯫ ꯀꯔꯤ? ꯀꯤꯂꯣ ꯍꯥꯏꯕꯗꯤ ꯀꯤꯂꯣ 40, 50, 100꯫ ꯑꯗꯣ ꯅꯈꯣꯏ ꯏꯆꯟꯅ ꯋꯥ ꯑꯃ ꯍꯥꯏꯔꯝꯃꯦ꯫ ꯑꯦ, ꯀꯥꯏꯗ ꯊꯦꯡꯅꯔꯨꯔꯤꯕ? ꯉꯔꯥꯡꯁꯦ ꯃꯍꯥꯛ ꯑꯩꯈꯣꯏꯗ ꯂꯥꯛꯑꯝꯃꯤ꯫ ꯀꯔꯤ ꯍꯥꯏꯔꯝꯃꯤꯕ ꯃꯥꯅꯗꯤ? ꯍꯥꯟꯅꯒ ꯈꯔ ꯇꯞꯆꯕꯒ ꯍꯧꯖꯤꯛꯅ ꯄꯨꯡꯏꯪ ꯏꯪꯊꯅ ꯂꯩ ꯍꯥꯏꯌꯦ꯫ ꯑꯍꯣꯡꯕ ꯑꯃꯗꯤ ꯆꯥꯎꯅ ꯂꯩ ꯍꯥꯏꯌꯦ꯫ ꯑꯁꯦꯡꯕꯩꯔꯅꯦ? ꯑꯗꯨꯕꯨ ꯌꯥꯝꯅ ꯍꯔꯥꯎꯗꯨꯅꯇꯁꯨ ꯂꯩ ꯍꯥꯏꯌꯦ꯫ ꯑꯇꯩꯗꯤ ꯀꯔꯤ ꯀꯔꯤ ꯍꯥꯏꯔꯝꯃꯤꯕ? ꯋꯥꯉꯥꯡ ꯁꯉꯥꯡꯁꯨ ꯏꯍꯣꯡ ꯍꯣꯡꯉꯦ ꯍꯥꯏꯌꯦ꯫ ꯑꯗꯣ ꯆꯨꯝꯕ꯭ꯔꯣ? ꯑꯗꯣ ꯍꯣꯡꯂꯤꯕ ꯑꯁꯦ ꯅꯪꯗꯤ ꯀꯔꯤꯅꯅꯤ ꯍꯥꯏꯅ ꯈꯜꯂꯤ? ꯃꯗꯨꯒꯤ ꯋꯥꯍꯪꯗꯨꯅꯤ ꯑꯩꯅ ꯍꯪꯂꯤꯕꯁꯦ꯫ ꯈꯟꯕꯤꯁꯅꯥ, ꯍꯧꯖꯤꯛ ꯑꯩꯍꯥꯛ ꯄ꯭ꯔꯚꯨ ꯖꯤꯁꯨꯒꯤ ꯃꯇꯨꯡ ꯏꯟꯕ ꯍꯧꯔꯦ꯫ ꯃꯔꯝ ꯑꯗꯨꯃꯛꯅꯅꯤ ꯑꯩꯉꯣꯟꯗ ꯑꯍꯣꯡꯕ ꯂꯥꯛꯂꯤꯕꯁꯤꯡ ꯑꯁꯦ꯫ ꯅꯪꯒꯤ ꯀꯔꯤ ꯑꯣꯏꯖ ꯊꯐꯪꯅꯕꯒꯤꯗꯃꯛ ꯂꯝꯕꯤꯗꯨꯗ ꯈꯣꯡꯗꯥꯔꯤꯕꯅꯣ? ꯅꯍꯥꯛꯀꯤ ꯋꯥꯈꯜ ꯑꯗꯣ ꯌꯥꯝꯅ ꯑꯣꯟꯅꯈ꯭ꯔꯦ꯫ ꯑꯉꯥꯡꯁꯤꯡ ꯇ꯭ꯌꯨꯁꯟ ꯇꯧꯕꯒꯤ ꯄꯩꯁꯥꯗꯨꯅ ꯌꯥꯔꯔꯣꯏ ꯈꯟꯕꯒꯤ ꯂꯝꯕꯤ ꯑꯃ ꯌꯦꯡꯂꯒꯦ ꯍꯥꯏꯔꯣ? ꯑꯩꯅ ꯑꯩꯒꯤ ꯄ꯭ꯔꯚꯨ ꯖꯤꯁꯨꯒꯤ ꯃꯇꯨꯡ ꯏꯟꯖꯕꯗ ꯁꯦꯜ ꯊꯨꯝꯒ ꯀꯔꯤꯃꯠꯇ ꯃꯔꯤ ꯂꯩꯅꯗꯦ꯫ ꯍꯣꯏ, ꯑꯩꯅ ꯐꯪꯖꯕ ꯍꯥꯏꯕꯕꯨ ꯄꯥꯞ ꯆꯦꯜꯂꯕ ꯑꯩꯕꯨ ꯉꯥꯛꯄꯤꯕ, ꯅꯨꯡꯁꯤꯕꯤꯕ ꯑꯃꯗꯤ ꯂꯝꯖꯤꯡ ꯂꯝꯇꯥꯛꯄꯤꯕ, ꯃꯁꯤꯅ ꯁꯦꯜ ꯊꯨꯝꯗꯒꯤ ꯍꯦꯟꯅ ꯃꯃꯜ ꯌꯥꯝꯃꯤ꯫ ꯑꯃꯔꯣꯝꯗ, ꯁ꯭ꯀꯨꯜ, ꯀꯣꯂꯦꯖ ꯑꯃꯗꯤ ꯑꯇꯩ ꯃꯍꯩ ꯇꯝꯐꯝꯁꯤꯡꯗ ꯁꯥꯇ꯭ꯔ ꯂꯤꯁꯤꯡ ꯀꯌꯥ ꯇꯝꯕꯗ ꯑꯣꯖꯥꯁꯤꯡꯅ ꯇꯣꯂꯣꯞ ꯆꯥꯏ, ꯑꯗꯨꯕꯨ ꯁꯥꯇ꯭ꯔꯁꯤꯡꯅꯗꯤ ꯅꯠꯇꯦ꯫ ꯑꯗꯨꯒꯨꯝꯗꯨꯅ, ꯂꯨꯆꯤꯡꯕ ꯑꯣꯖꯥ ꯈꯔꯅ ꯐꯪꯖꯕ ꯑꯗꯨꯕꯨ ꯂꯥꯟꯅ ꯎꯐꯝꯗꯤ ꯊꯣꯛꯇꯦ꯫ ꯁꯥꯇ꯭ꯔꯁꯤꯡꯅꯗꯤ ꯇꯣꯂꯣꯞ ꯆꯥꯕꯗꯤ ꯅꯠꯇꯦ꯫ ꯑꯗꯨꯅ ꯋꯥ ꯑꯃꯅꯦ꯫ ꯑꯗꯣ ꯑꯩꯈꯣꯏ ꯅꯦꯅꯦ ꯑꯃꯁꯨ ꯈ꯭ꯔꯤꯁꯇꯤꯌꯥꯟ ꯑꯣꯏꯌꯦ꯫ ꯃꯍꯥꯛꯁꯦ ꯑꯔꯨꯕ ꯂꯥꯏꯅꯥ ꯑꯃ ꯅꯥꯗꯨꯅ ꯂꯩꯈꯤ꯫ ꯑꯗꯣ ꯃꯍꯥꯛꯅ ꯄ꯭ꯔꯚꯨ ꯖꯤꯁꯨ ꯅꯤꯡꯂꯕ ꯃꯇꯨꯡꯗꯔꯥ? ꯍꯣꯏ, ꯃꯥꯅꯦ꯫ ꯃꯍꯥꯛꯅ ꯄ꯭ꯔꯊꯅꯥ ꯇꯧꯕ ꯌꯥꯕ ꯇꯧꯈꯤ꯫ ꯑꯗꯣ ꯑꯗꯨ ꯐꯈꯤꯗꯕ꯭ꯔꯣ? ꯐꯈꯤꯗꯦ꯫ ꯑꯇꯣꯞꯄ ꯈ꯭ꯔꯤꯁꯇꯤꯌꯥꯟ ꯀꯌꯥ ꯑꯃꯁꯨ ꯀꯧꯗꯨꯅ ꯄ꯭ꯔꯊꯅꯥ ꯇꯧꯍꯟꯈꯤ꯫ ꯑꯗꯨꯕꯨ ꯀꯥꯟꯅꯈꯤꯗꯦ꯫ ꯑꯗꯨꯗꯒꯤꯗꯤ ꯀꯝꯗꯧꯈ꯭ꯔꯕ? ꯗꯣꯛꯇꯔ ꯑꯐꯕ ꯑꯃ ꯌꯦꯡꯕꯗꯒꯤ ꯑꯗꯨꯝ ꯐꯈ꯭ꯔꯦꯗꯅ꯫ ꯄ꯭ꯔꯥꯔꯊꯅꯥ ꯇꯧꯕꯗ ꯑꯅꯥꯕ ꯐꯕ ꯃꯤꯑꯣꯏ ꯀꯌꯥꯁꯨ ꯂꯩꯇꯕꯗꯤ ꯅꯠꯇꯦ꯫ ꯃꯗꯨ ꯏꯁꯣꯔꯅ ꯐꯍꯟꯕꯤꯔꯤꯕꯅꯤ꯫ ꯑꯗꯨꯒ ꯗꯣꯛꯇꯔꯁꯤꯡꯅ ꯂꯥꯌꯦꯡꯂꯒ ꯐꯍꯟꯕꯤꯔꯤꯕ ꯑꯗꯨꯁꯨ ꯏꯁꯣꯔꯅꯅꯤ ꯍꯥꯏꯕꯗ ꯍꯥꯏꯃꯟꯕ ꯑꯣꯏꯔꯣꯏ꯫ ꯑꯁ, ꯃꯁꯛꯁꯤꯒ! ꯑꯗꯨꯕꯨ ꯀꯃꯥꯏꯅ ꯏꯁꯣꯔꯅ ꯑꯣꯏꯍꯟꯒꯗꯧꯔꯤꯕꯅꯣ? ꯌꯦꯡꯉꯨ, ꯃꯈꯣꯏꯅ ꯊꯥꯔꯤꯕ ꯍꯤꯗꯥꯛꯁꯤꯡ ꯑꯗꯣ ꯅꯨꯡꯁꯤꯠꯇꯒꯤ ꯍꯦꯛ ꯐꯥꯔꯛꯂꯒ ꯁꯦꯝꯂꯛꯄꯗꯤ ꯑꯣꯏꯔꯝꯃꯣꯏ꯫ ꯏꯁꯣꯔꯅ ꯊꯝꯕꯤꯔꯝꯈ꯭ꯔꯕ ꯃꯆꯜꯁꯤꯡ ꯑꯁꯦ ꯑꯃꯗꯤ ꯏꯁꯣꯔꯅ ꯄꯤꯕꯤꯈ꯭ꯔꯕ ꯒ꯭ꯌꯥꯟꯁꯤꯡ ꯑꯁꯦ ꯁꯤꯖꯤꯟꯅꯗꯨꯅ ꯁꯦꯝꯂꯛꯈꯤꯕ ꯉꯥꯛꯇꯅꯤ꯫ ꯃꯨꯟꯅ ꯊꯤꯒꯠꯂꯨꯔꯕꯗꯤ ꯏꯁꯣꯔꯅ ꯃꯇꯤꯛ ꯃꯉꯥ ꯂꯣꯏꯅ ꯐꯪꯐꯝ ꯊꯣꯛꯏ ꯈꯜꯂꯤ꯫ ꯇꯨꯡꯏꯟꯕ, ꯅꯍꯥꯛꯀ ꯋꯥꯔꯤ ꯁꯥꯟꯅꯕꯁꯤꯗꯤ ꯏꯁꯣꯔ, ꯏꯁꯣꯔ ꯑꯗꯨꯝ ꯍꯥꯏꯗꯨꯅ ꯂꯩꯔꯦ꯫ ꯏꯁꯣꯔ ꯂꯩꯔꯕꯗꯤ ꯑꯃꯨꯛꯇ ꯎꯠꯂꯨꯗꯅ꯫ ꯎꯠꯇ꯭ꯔꯕꯗꯤ ꯑꯩꯗꯤ ꯍꯦꯛꯇ ꯊꯥꯖꯕ ꯉꯝꯃꯣꯏ꯫ ꯅꯍꯥꯛꯅ ꯍꯥꯏꯔꯒ ꯌꯥꯒꯗꯕꯁꯨ ꯑꯩꯗꯤ ꯅꯠꯇꯦ꯫ ꯑꯗꯣ, ꯈꯟꯕꯤꯁꯅꯥ, ꯅꯪ ꯑꯩꯕꯨꯗꯤ ꯅꯨꯡꯁꯤꯕ ꯅꯠꯇ꯭ꯔꯥ? ꯅꯨꯡꯁꯤ꯫ ꯌꯥꯝꯅ ꯅꯨꯡꯁꯤ꯫ ꯀꯩꯅꯣꯅꯦ, ꯀꯤꯂꯣ ꯀꯌꯥꯅꯣ? ꯀꯤꯂꯣ 40, 50, 100? ꯅꯨꯡꯁꯤꯕꯕꯨ ꯑꯗꯨꯒꯨꯝꯅ ꯑꯣꯟꯕ ꯌꯥꯗꯕꯒꯨꯝ, ꯏꯁꯣꯔꯁꯨ ꯑꯩꯈꯣꯏꯅ ꯎꯕ ꯐꯪꯗꯦ, ꯃꯔꯝꯗꯤ ꯃꯍꯥꯛꯇꯤ ꯊꯋꯥꯏꯅꯤ꯫ ꯑꯦ, ꯌꯦꯡꯉꯨꯅꯦ, ꯑꯥꯗꯩꯁꯦ ꯐꯖꯗ꯭ꯔꯥ? ꯐꯖꯩꯌꯦ꯫ ꯑꯁꯤꯗ ꯆꯧꯁꯤ ꯂꯥꯛꯑꯣ꯫ ꯁꯤꯗꯅ ꯀꯔꯤ ꯄꯔꯥ ꯑꯃꯨꯛ ꯇꯝꯕꯤꯗꯣꯏꯕ? ꯃꯐꯝꯁꯤꯗ ꯌꯧꯗꯗꯤ ꯌꯧꯔꯛꯈꯣꯗꯅ꯫ ꯐꯖꯗ꯭ꯔꯥ ꯂꯩꯁꯤꯡꯁꯦ? ꯅꯨꯡꯁꯤꯠꯁꯤꯅꯒ ꯁꯤꯠꯄꯁꯤꯗ ꯃꯅꯤꯡ ꯇꯝꯅ ꯍꯥꯏꯅ ꯍꯨꯝꯂꯤ ꯍꯩꯔꯥꯡ ꯂꯩꯔꯥꯡꯁꯤꯡꯁꯦ꯫ ꯃꯈꯣꯏꯁꯤꯡꯁꯦ ꯃꯅꯤꯡ ꯇꯝꯅꯁꯨ ꯁꯥꯠꯂꯤꯕ, ꯃꯅꯤꯡ ꯇꯝꯅꯁꯨ ꯍꯥꯏ ꯍꯨꯝꯂꯤ꯫ ꯐꯖꯩꯌꯦ꯫ ꯑꯗꯨꯒ ꯅꯪꯒꯤ ꯁꯝꯂꯥꯡꯁꯨ ꯅꯤꯡꯊꯤꯖꯅ ꯍꯥꯏ ꯍꯨꯝꯂꯤ꯫ ꯅꯨꯡꯁꯤꯠ ꯁꯤꯠꯂꯤꯁꯤꯗꯤ꯫ ꯅꯨꯡꯁꯤꯠꯁꯤꯁꯨ ꯎꯕ ꯉꯝꯕꯗꯤ ꯅꯠꯇꯦ꯫ ꯈꯟꯕꯤꯁꯅꯥ, ꯌꯦꯡꯉꯨꯅꯦ꯫ ꯅꯨꯡꯁꯤꯗ꯭ꯔꯥ ꯍꯩꯔꯥꯡ ꯂꯩꯔꯥꯡꯒꯤ ꯃꯅꯝꯁꯤꯡ ꯑꯁꯦ? ꯅꯨꯡꯁꯤꯌꯦ꯫ ꯃꯅꯝꯁꯤꯡ ꯑꯁꯤꯁꯨ ꯎꯕ ꯐꯪꯕꯗꯤ ꯅꯠꯇꯦ, ꯑꯗꯨꯕꯨ ꯃꯈꯣꯏꯁꯤꯡ ꯑꯁꯦ ꯑꯃꯠꯇ ꯂꯩꯇꯦ ꯍꯥꯏꯕꯗꯤ ꯌꯥꯔꯣꯏ꯫ ꯑꯁꯤꯗ ꯐꯝꯃꯨꯁꯤ ꯂꯥꯛꯑꯣ꯫ ꯌꯦꯡꯉꯨꯅꯦ, ꯄ꯭ꯔꯀꯤꯇꯤꯒꯤ ꯈꯨꯠꯁꯦꯝꯁꯤꯡ ꯑꯁꯦ ꯐꯖꯗ꯭ꯔꯥ? ꯐꯖꯩꯌꯦ꯫ ꯃꯍꯧꯁꯥꯒꯤ ꯑꯣꯏꯔꯤꯕ ꯅꯨꯃꯤꯠ, ꯊꯥ, ꯊꯋꯥꯟꯃꯤꯆꯥꯛ ꯑꯃꯗꯤ ꯂꯦꯡꯂꯤ ꯄꯥꯜꯂꯤꯕ ꯖꯤꯕꯁꯤꯡ ꯄꯨꯝꯅꯃꯛꯁꯤꯡ ꯑꯁꯦ ꯁꯦꯝꯕꯤꯕ ꯃꯄꯨ ꯑꯃ ꯂꯩꯔꯝꯗꯅꯗꯤ ꯑꯣꯏꯔꯛꯄ ꯌꯥꯔꯣꯏ꯫ ꯐꯔꯦꯅꯦ, ꯑꯩ ꯃꯗꯨꯁꯨ ꯌꯥꯔꯒꯦ꯫ ꯑꯗꯣ ꯀꯔꯤꯒꯨꯝꯕ ꯏꯁꯣꯔ ꯍꯥꯏꯕꯗꯣ ꯂꯩꯔꯝꯕ ꯇꯥꯔꯒꯗꯤ ꯃꯍꯥꯛ ꯇꯧꯒꯦ ꯍꯥꯏꯕꯗ ꯇꯧꯕ ꯉꯝꯕꯗꯤ ꯑꯣꯏꯔꯝꯃꯣꯏ꯫ ꯉꯝꯕ ꯇꯥꯔꯒꯅ ꯃꯍꯥꯛ ꯃꯤꯆꯪ ꯃꯤꯈꯥꯏ ꯅꯥꯏꯕ ꯃꯄꯨ ꯑꯃ ꯑꯣꯏꯔꯝꯒꯅꯤ꯫ ꯈꯟꯕꯤꯁꯅꯥ, ꯅꯍꯥꯛꯁꯦ ꯐꯤꯂꯣꯁꯣꯐꯤꯗꯤ ꯑꯣꯈꯥꯛ ꯋꯥꯡꯕ ꯖꯥꯠꯅꯤꯍꯦ꯫ ꯅꯈꯣꯏ ꯐꯤꯂꯣꯁꯣꯐꯤ ꯂꯧꯕꯁꯤꯡꯁꯦ ꯋꯥꯈꯜꯗꯤ ꯑꯣꯈꯥꯛ ꯂꯨꯊꯅ ꯈꯟꯕ ꯖꯥꯠꯅꯤꯍꯦ꯫ ꯈꯟꯗꯨꯅ ꯌꯦꯡꯉꯨꯅꯦ, ꯃꯌꯥꯝꯒꯤ ꯃꯃꯥꯡꯗ ꯌꯨꯝꯕꯥꯟꯕꯒꯤ ꯂꯝꯕꯤꯗ ꯈꯣꯡꯗꯥꯗꯅ ꯑꯔꯣꯟ ꯑꯊꯨꯞꯀꯤ ꯁꯥꯖꯠꯇꯒꯤ ꯐꯪꯂꯛꯄ ꯑꯉꯥꯡ ꯑꯗꯣ ꯂꯧꯕꯨꯛ ꯂꯝꯍꯥꯡꯗ ꯍꯨꯟꯗꯣꯛꯄꯤꯔꯝꯃꯤ꯫ ꯍꯣꯏ, ꯃꯗꯨꯁꯨ ꯊꯣꯛꯇꯕꯗꯤ ꯅꯠꯇꯦ꯫ ꯃꯇꯝ ꯆꯥꯅ ꯊꯦꯡꯅꯍꯧꯗꯕ ꯃꯔꯝ ꯑꯣꯏꯗꯨꯅ ꯀꯞꯇꯨꯅ ꯂꯩꯔꯝꯕ ꯑꯉꯥꯡ ꯑꯗꯣ ꯑꯃꯨꯛ ꯍꯟꯅ ꯀꯞꯈꯤꯗ꯭ꯔꯦ꯫ ꯑꯔꯣꯏꯕ ꯁꯣꯔ ꯍꯣꯟꯈ꯭ꯔꯦ꯫ ꯃꯥꯅꯤ, ꯀꯌꯥꯗ ꯄꯨꯛꯅꯤꯡ ꯅꯨꯡꯁꯤꯅꯤꯡꯉꯥꯏꯅꯣ꯫ ꯑꯉꯥꯡ ꯑꯗꯨꯒꯤ ꯃꯃꯥ ꯃꯄꯥ ꯑꯣꯏꯕꯁꯤꯡꯅ ꯄꯥꯈꯪ ꯂꯩꯁꯥꯕꯤ ꯁꯥꯗꯨꯅ ꯅꯨꯡꯉꯥꯏ ꯂꯩꯊꯣꯛꯏ꯫ ꯏꯁꯣꯔ ꯍꯥꯏꯕꯗꯨ ꯂꯩꯔꯝꯕ ꯇꯥꯔꯕꯗꯤ ꯃꯍꯥꯛꯅ ꯀꯔꯤꯒꯤ ꯃꯔꯥꯜ ꯂꯩꯖꯗꯕ ꯑꯉꯥꯡ ꯑꯗꯨꯕꯨ ꯀꯟꯕꯤꯗ꯭ꯔꯤ? ꯀꯔꯤꯒꯤ ꯃꯔꯥꯜ ꯂꯩꯕ ꯃꯈꯣꯏꯕꯨ ꯗꯟꯗꯤ ꯄꯤꯗ꯭ꯔꯤ? ꯃꯍꯥꯛ ꯂꯩꯔꯝꯕ ꯇꯥꯔꯕꯗꯤ ꯃꯍꯥꯛ ꯃꯤꯆꯪ ꯃꯤꯈꯥꯏ ꯅꯥꯏ꯫ ꯊꯕꯛ ꯂꯣꯏꯅ ꯄꯥꯡꯊꯣꯛꯄ ꯏꯉꯝ ꯉꯝꯗ꯭ꯔꯤꯕ ꯀꯔꯤꯒꯤꯅꯣ? ꯈꯟꯕꯤꯁꯅꯥ, ꯅꯪꯅꯗꯤ ꯀꯔꯤꯒꯤ ꯑꯉꯥꯡ ꯑꯗꯨꯕꯨ ꯀꯟꯕꯤꯔꯝꯗ꯭ꯔꯤ ꯍꯥꯏꯅ ꯍꯥꯏꯔꯤ? ꯈꯔꯅ ꯑꯃꯨꯛ ꯆꯥꯎꯔꯛꯂꯕ ꯄꯥꯈꯪ ꯂꯩꯁꯥꯕꯤ ꯐꯥꯔꯛꯂꯕ ꯃꯇꯝꯗ ꯅꯠꯇ꯭ꯔꯒ ꯃꯤꯌꯥꯏ ꯆꯜꯂꯛꯂꯕ ꯃꯇꯝꯗ ꯑꯩꯍꯥꯛꯅ ꯑꯉꯥꯡ ꯑꯣꯏꯔꯤꯉꯩꯗ ꯁꯤꯖꯔꯝꯂꯕꯗꯤ ꯐꯔꯝꯒꯗꯕꯅꯤ ꯍꯥꯏꯅ ꯍꯥꯏ꯫ ꯄꯨꯟꯁꯤꯒꯤ ꯃꯤꯅꯣꯛ ꯃꯩꯁꯥ ꯀꯌꯥ ꯈꯥꯡꯕ ꯉꯝꯗꯗꯨꯅ ꯃꯥꯅ ꯀꯨꯏꯅ ꯍꯤꯡꯂꯨꯕꯗ ꯍꯦꯟꯅ ꯋꯥꯒꯗꯧꯕ ꯑꯣꯏꯔꯕꯗꯤ ꯉꯟꯅ ꯆꯠꯆꯈꯤꯕꯗꯨꯅ ꯍꯦꯟꯅ ꯐꯠꯇ꯭ꯔꯥ? ꯃꯗꯨꯁꯨ ꯐꯖꯕ ꯋꯥꯈꯜꯂꯣꯟꯅꯤꯅꯦ꯫ ꯃꯔꯥꯜ ꯂꯩꯔꯕ ꯃꯃꯥ ꯃꯄꯥ ꯑꯅꯤ ꯑꯗꯣ ꯏꯁꯣꯔꯅ ꯋꯥꯌꯦꯜꯂꯣꯏꯗꯧꯕꯒꯤ ꯃꯔꯝ ꯀꯔꯤꯁꯨ ꯂꯩꯇꯦ꯫ ꯃꯇꯝ ꯉꯥꯏꯕ ꯈꯛꯀꯤ ꯋꯥꯅꯤ꯫ ꯃꯤ ꯈꯨꯗꯤꯡꯃꯛ ꯃꯥꯒꯤ ꯃꯥꯒꯤ ꯇꯧꯈꯤꯕ ꯑꯗꯨꯒꯤꯗꯃꯛ ꯏꯁꯣꯔꯅ ꯅꯣꯡꯃꯗꯤ ꯋꯥꯌꯦꯜꯂꯣꯏꯗꯧꯕꯒꯤ ꯃꯔꯝꯁꯨ ꯂꯩꯇꯦ꯫ ꯃꯈꯣꯏ ꯑꯅꯤ ꯑꯗꯨꯅ ꯄꯨꯛꯅꯤꯡ ꯍꯣꯡꯂꯛꯄ ꯑꯗꯨꯅꯤ ꯏꯁꯣꯔꯅ ꯉꯥꯏꯕꯤꯔꯤꯕꯗꯤ꯫ ꯏꯁꯣꯔꯗꯤ ꯃꯤꯆꯪ ꯃꯤꯈꯥꯏꯁꯨ ꯅꯥꯏꯗꯦ꯫ ꯃꯤꯆꯪ ꯃꯤꯈꯥꯏ ꯅꯥꯏꯗꯦ ꯍꯥꯏꯕ? ꯍꯣꯏ, ꯃꯍꯥꯛ ꯊꯕꯛ ꯂꯣꯏꯅ ꯄꯥꯡꯊꯣꯛꯄꯁꯨ ꯉꯝꯃꯤ꯫ ꯑꯗꯨꯗꯤ ꯀꯔꯤꯒꯤ? ꯉꯥꯏꯈꯣ, ꯑꯩꯒꯤ ꯋꯥꯁꯤ ꯇꯥꯈꯣ꯫ ꯏꯁꯣꯔꯅ ꯇꯧꯕ ꯊꯕꯛꯇ, ꯍꯤꯔꯝ ꯈꯨꯗꯤꯡꯃꯛꯇ ꯃꯥꯏ ꯄꯥꯛꯅ ꯑꯃꯗꯤ ꯄꯨꯔꯥ ꯃꯄꯨꯡ ꯐꯥꯅ ꯇꯧꯏ꯫ ꯏꯁꯣꯔꯅꯕꯨ ꯀꯔꯤꯒꯨꯝꯕ ꯃꯔꯥꯜ ꯂꯩꯔꯕ ꯃꯃꯥ ꯃꯄꯥ ꯑꯅꯤ ꯑꯗꯨꯕꯨ ꯈꯨꯗꯛꯇ ꯗꯟꯗꯤ ꯄꯤꯔꯝꯒꯗꯧꯕ ꯑꯣꯏꯔꯒꯗꯤ, ꯄ꯭ꯔꯤꯊꯤꯕꯤꯗ ꯍꯤꯡꯗꯨꯅ ꯂꯩꯒꯗꯧꯔꯤꯕ ꯃꯤꯑꯣꯏꯕ ꯖꯥꯇꯤ ꯍꯥꯏꯕꯁꯦ ꯑꯃꯠꯇꯁꯨ ꯂꯩꯔꯔꯣꯏ꯫ ꯀꯔꯤ ꯃꯔꯝꯒꯤꯅꯣ ꯍꯥꯏꯁꯤꯕꯣ? ꯃꯤ ꯄꯨꯝꯅꯃꯛꯁꯦ ꯄꯥꯞ ꯆꯦꯜꯂꯤ꯫ ꯕꯥꯏꯕꯜ ꯁꯥꯁꯇ꯭ꯔꯅ ꯇꯥꯛꯄꯤ, ꯃꯤꯠꯌꯦꯡꯗ ꯂꯥꯟꯕꯁꯨ ꯂꯥꯟꯕꯅꯤ, ꯋꯥꯈꯜꯗ ꯂꯥꯟꯕꯁꯨ ꯂꯥꯟꯕꯅꯤ, ꯃꯗꯨꯁꯨ ꯄꯥꯞꯅꯤ꯫ ꯍꯣꯏꯅꯦ, ꯃꯗꯨꯗꯤ ꯑꯩꯁꯨ ꯌꯥꯅꯤꯡꯉꯤ꯫ ꯀꯅꯥꯒꯨꯝꯕ ꯅꯨꯄꯥ ꯑꯃꯅ ꯅꯨꯄꯤ ꯑꯃꯗ ꯍꯛꯆꯥꯡꯒꯤ ꯑꯄꯥꯝꯕ ꯑꯃꯗꯤ ꯀꯜꯂꯛꯄꯒ ꯂꯣꯏꯅꯅ ꯌꯦꯡꯕ ꯇꯥꯔꯕꯗꯤ, ꯅꯨꯄꯥ ꯑꯗꯨꯅ ꯃꯍꯥꯛꯀꯤ ꯊꯃꯣꯏꯅꯨꯡꯗ ꯂꯥꯟꯅꯕꯒꯤ ꯊꯕꯛ ꯇꯧꯈ꯭ꯔꯕꯅꯤ꯫ ꯄ꯭ꯔꯚꯨ ꯖꯤꯁꯨꯅ ꯍꯥꯏꯕꯤꯔꯝꯃꯤ꯫ ꯑꯗꯨ ꯐꯥꯎꯕ ꯂꯥꯟꯕ ꯆꯤꯡꯂꯕꯗꯤ ꯀꯔꯝꯕ ꯃꯤꯕꯨ ꯃꯔꯥꯜ ꯂꯩꯇꯕ ꯑꯣꯏꯔꯝꯒꯗꯒꯦ? ꯃꯗꯨꯗꯤ ꯑꯩꯁꯨ ꯌꯥꯅꯤꯡꯉꯤ꯫ ꯑꯃꯨꯛꯁꯨ ꯄꯥꯎꯈꯣꯟ ꯆꯠꯄ ꯖꯣꯟꯅ ꯍꯥꯏꯔꯝꯃꯤ, ꯀꯅꯥꯒꯨꯝꯕ ꯃꯤ ꯑꯃꯅ ꯃꯍꯥꯛꯀꯤ ꯃꯆꯤꯜ ꯃꯅꯥꯎꯕꯨ ꯇꯨꯀꯠꯆꯔꯕꯗꯤ, ꯃꯍꯥꯛꯇꯤ ꯃꯤ ꯍꯥꯠꯄꯒ ꯆꯞ ꯃꯥꯟꯅꯩ꯫ ꯑꯗꯨꯒ ꯃꯤ ꯍꯥꯠꯄ ꯍꯥꯏꯕꯁꯦ ꯀꯩꯗꯧꯉꯩꯗ ꯂꯣꯝꯕ ꯅꯥꯏꯕ ꯄꯨꯟꯁꯤ ꯐꯪꯗꯦ꯫ ꯑꯗꯨ ꯑꯣꯏꯔꯕꯗꯤ ꯃꯤ ꯍꯥꯠꯇꯕ ꯃꯤꯁꯤ ꯌꯥꯝꯅ ꯇꯥꯡꯉꯤꯅꯦ꯫ ꯃꯔꯝ ꯑꯗꯨꯅꯅꯦ ꯏꯁꯣꯔꯅ ꯀꯨꯏꯅ ꯈꯥꯡꯕꯤꯔꯤꯕ, ꯃꯤꯁꯤꯡꯅ ꯄꯨꯛꯅꯤꯡ ꯍꯣꯡꯂꯛꯄ ꯑꯗꯨꯅꯦ ꯃꯍꯥꯛꯅ ꯉꯥꯏꯕꯤꯔꯤꯕ꯫ ꯏꯁꯣꯔꯅ ꯀꯅꯥꯕꯨꯁꯨ ꯃꯥꯡꯍꯟꯅꯤꯡꯗꯦ꯫ ꯏꯁꯣꯔꯅ ꯃꯤ ꯈꯨꯗꯤꯡꯃꯛꯄꯨ ꯅꯨꯡꯁꯤ, ꯅꯍꯥꯛꯄꯨ ꯅꯨꯡꯁꯤ, ꯅꯍꯥꯛꯀꯤ ꯑꯣꯏꯔꯤꯕ ꯐꯤꯕꯝ ꯑꯗꯨꯃꯛꯇꯗ꯫ ꯑꯗꯨꯒ ꯑꯗꯨꯒ ꯀꯩꯗꯧꯔꯕ? ꯑꯗꯨꯒ ꯑꯩꯅꯁꯨ ꯅꯪꯕꯨ ꯅꯨꯡꯁꯤ꯫ ꯀꯩꯅꯣꯅꯦ ꯑꯩꯒꯤ ꯏꯆꯥꯅꯨꯄꯥꯁꯤꯅ ꯇꯧꯔꯤꯁꯤꯕꯣ? ꯑꯃ ꯇꯦꯜꯂꯦ ꯉꯥꯡꯅꯩ, ꯑꯅꯤ ꯇꯦꯜꯂꯦ ꯉꯥꯡꯅꯩ꯫ ꯃꯤꯅ ꯉꯥꯡꯅꯩꯁꯤꯕꯨ ꯆꯨꯝꯕ ꯖꯥꯠꯂꯅꯦ? ꯀꯔꯤꯅꯣꯅꯦ? ꯑꯆꯨꯝꯕ ꯑꯣꯏꯗꯣꯔꯤꯕ꯭ꯔꯥ, ꯑꯔꯥꯟꯕ ꯑꯣꯏꯗꯣꯔꯤꯕ꯭ꯔꯥ? ꯏꯆꯥꯅꯨꯄꯥꯁꯤꯕꯨ ꯖꯥꯠ ꯑꯣꯜꯂꯦ ꯍꯥꯏꯁꯤꯕꯨ ꯆꯨꯝꯕ ꯖꯥꯠꯂꯅꯦ ꯑꯩꯕꯣ? ꯑꯁ! ꯑꯩ ꯏꯆꯥꯅꯕꯨ ꯁꯥꯒꯩ ꯖꯥꯠ ꯑꯣꯜꯂꯕ? ꯇꯣꯉꯥ ꯑꯩꯒꯤ ꯏꯆꯥꯅꯕꯨ ꯁꯥꯒꯩ ꯖꯥꯠ ꯑꯣꯜꯂꯕ? ꯍꯦ, ꯇꯨꯡꯏꯟꯕ! ꯇꯨꯡꯏꯟꯕ! ꯍꯥꯏ, ꯁꯤ ꯂꯥꯎ, ꯁꯤ ꯂꯥꯎ, ꯁꯤ ꯂꯥꯎ꯫ ꯁꯤꯗ ꯑꯃꯨꯛꯇ ꯂꯥꯎꯅꯦ ꯅꯪꯕꯣ, ꯑꯩ ꯋꯥ ꯑꯝꯇ ꯍꯥꯏꯒꯦꯅꯦ ꯅꯪꯕꯣ꯫ ꯅꯪꯁꯦ ꯊꯣꯛꯂꯛ ꯂꯥꯎꯅꯦ ꯀꯩꯅꯣ? ꯑꯩꯕꯨ ꯂꯩꯕꯥꯛꯅ ꯉꯥꯡꯅꯩꯁꯦ ꯇꯥꯕ ꯉꯝꯗ꯭ꯔꯦꯅꯦ ꯅꯪꯕꯣ꯫ ꯀꯩꯗꯧꯔꯦ ꯅꯪꯕꯣ? ꯀꯩꯗꯧꯕ ꯌꯥꯎꯔꯒꯦ ꯕꯕꯥ? ꯃꯨꯔꯨꯝ ꯃꯨꯔꯨꯝ ꯁꯣꯟꯗꯅ ꯂꯥꯛꯄꯤꯔꯤꯕꯗꯨꯕꯣ? ꯍꯦ, ꯑꯩꯅ ꯅꯪꯒꯤ ꯃꯔꯝꯗ ꯇꯥꯔꯤ ꯄꯥꯎꯗꯨ ꯆꯨꯝꯃꯕ꯭ꯔꯥ ꯍꯥꯏꯃꯤ ꯅꯪꯕꯣ? ꯀꯔꯤ ꯑꯣꯏꯔꯕꯅꯣ ꯕꯕꯥ? ꯏꯕꯨꯡꯉꯣ, ꯏꯄꯥꯅ ꯍꯥꯏꯁꯤ ꯇꯧꯀꯣ, ꯀꯣꯃꯦꯗꯤꯗꯩ ꯀꯨꯔꯥ ꯑꯣꯜꯂꯤꯗꯤ ꯇꯥꯏꯀꯣ꯫ ꯅꯠꯇꯦ, ꯅꯨꯄꯥꯅ ꯅꯨꯄꯤ ꯁꯥꯕ ꯂꯩ, ꯁꯤꯅꯦꯃꯥ ꯍꯣꯜꯁꯦ ꯊꯨꯒꯥꯏꯔꯒ ꯁ꯭ꯀꯨꯜ ꯑꯣꯟꯈꯤꯕ ꯂꯩ, ꯀꯩꯊꯦꯜ ꯑꯣꯟꯈꯤꯕꯁꯨ ꯂꯩ, ꯇꯨꯔꯦꯟꯁꯦ ꯅꯥꯂꯥ ꯑꯣꯜꯂꯒ ꯂꯩꯅꯨꯡꯗ ꯆꯦꯟꯈꯤꯕꯁꯨ ꯂꯩ꯫ ꯑꯗꯨ ꯀꯩꯗꯧꯔꯒꯦ ꯍꯥꯏꯕꯅꯤ, ꯕꯕꯥ? ꯅꯪ ꯖꯥꯠ ꯑꯣꯜꯂꯦꯅ ꯏꯄꯥꯅ ꯇꯥꯏꯁꯤ ꯆꯨꯝꯃꯕ ꯅꯪ, ꯍꯥ? ꯑꯁ, ꯇꯣꯉꯥ ꯑꯣꯏꯔꯤꯅꯤꯗ꯫ ꯃꯁꯤ ꯃꯄꯥꯒꯤ ꯃꯤꯡ ꯄꯜꯂꯤꯅꯦ ꯃꯁꯦ, ꯃꯁꯦ, ꯃꯁꯦ꯫ ꯉꯥꯏꯈꯣ, ꯉꯥꯏꯈꯣ, ꯉꯥꯏꯈꯣ꯫ ꯅꯪꯅ ꯑꯣꯜꯂꯤꯕꯁꯤ ꯀꯔꯤ ꯖꯥꯠꯅꯣ ꯍꯥꯏꯕ? ꯍꯥ? ꯃꯤꯖꯣꯔꯣ, ꯅꯥꯒꯥꯔ, ꯈꯥꯁꯤꯔ, ꯑꯣꯔ? ꯕꯕꯥ, ꯑꯗꯨ ꯑꯃꯠꯇ ꯅꯠꯇꯦꯕ꯫ ꯀꯔꯤ? ꯑꯗꯨꯁꯨ ꯑꯃꯠꯇ ꯅꯠꯇ꯭ꯔꯕ? ꯑꯗꯨꯗꯤ ꯅꯪꯅ ꯑꯣꯜꯂꯤꯁꯤ ꯀꯔꯤꯅꯣ? ꯑꯐ꯭ꯔꯤꯀꯥ ꯃꯆꯥꯔꯥ? ꯑꯐ꯭ꯔꯤꯀꯥ ꯃꯆꯥ ꯑꯣꯟꯕꯁꯨ ꯅꯠꯇꯦꯕ꯫ ꯂꯣꯏꯔꯦ, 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 ꯂꯣꯏꯔꯦ꯫ ꯏꯆꯥ ꯑꯃꯇꯪ ꯂꯩꯖꯕꯁꯦ ꯖꯥꯠ ꯑꯣꯟꯈ꯭ꯔꯦ꯫ ꯑꯣꯟꯗꯨꯅ ꯑꯣꯜꯂꯕꯗꯤ ꯃꯤꯅ ꯈꯪꯅꯕ ꯖꯥꯠ ꯑꯃꯠꯇꯗꯤ ꯑꯣꯜꯂꯨꯗꯅ꯫ ꯀꯨꯀꯤ, ꯅꯥꯒꯥ, ꯃꯤꯖꯣ, ꯈꯥꯁꯤ, ꯑꯣꯔ ꯑꯐ꯭ꯔꯤꯀꯥ꯫ ꯑꯗꯨꯁꯨ ꯑꯃꯠꯇ ꯅꯠꯇꯕ꯫ ꯕꯕꯥꯅ ꯈꯜꯂꯤꯕꯗꯣ ꯂꯣꯏꯅ ꯑꯣꯟꯅꯔꯦ ꯍꯥꯏꯕ꯫ ꯑꯩ ꯖꯥꯇꯤ ꯑꯃꯠꯇ ꯑꯣꯟꯕ ꯅꯠꯇꯦ ꯍꯥꯏꯕ, ꯕꯕꯥ꯫ ꯑꯩ ꯃꯩꯇꯩꯅꯤ, ꯃꯩꯇꯩ꯫ ꯃꯩꯇꯩ ꯑꯣꯏꯅ ꯑꯗꯨꯝ ꯂꯩꯈꯤꯒꯅꯤ ꯁꯤꯗ꯭ꯔꯤꯐꯥꯎ꯫ ꯑꯣ, ꯑꯗꯨꯅꯤꯗꯅ, ꯑꯗꯨꯅꯤꯗꯅ꯫ ꯑꯣ, ꯑꯗꯨꯅꯤꯗꯅ ꯏꯄꯥꯅ ꯄꯥꯝꯃꯤꯁꯦ꯫ ꯇꯣꯉꯥꯏꯅ ꯇꯥꯔꯤꯕ ꯄꯥꯎꯁꯦ ꯇꯣꯉꯥ ꯉꯥꯛꯇ ꯑꯣꯏꯔꯝꯃꯦꯗꯅ꯫ ꯑꯗꯨꯃꯛ ꯑꯣꯏꯗꯨꯅꯁꯨꯕꯀꯣ, ꯍꯥꯏꯅꯕ ꯂꯩ, ꯅꯨꯡꯁꯤꯠ ꯁꯤꯠꯇꯅ ꯎꯅꯥ ꯂꯦꯡꯕ ꯍꯧꯅꯗꯦ꯫ ꯅꯪꯁꯦ ꯃꯤꯅ ꯆꯤꯡꯃꯤ ꯑꯣꯜꯂꯦ, ꯆꯤꯡꯃꯤ ꯑꯣꯜꯂꯦꯅ ꯉꯥꯡꯅꯔꯤꯁꯦ ꯑꯆꯨꯝꯕ ꯑꯃ ꯁꯣꯏ ꯂꯩꯔꯝꯒꯅꯤ꯫ ꯀꯔꯤ ꯇꯧꯔꯦ ꯍꯥꯏꯕ? ꯕꯕꯥ, ꯆꯨꯝꯃꯤ, ꯃꯔꯝ ꯑꯃꯗꯤ ꯂꯩ꯫ ꯀꯔꯤ? ꯑꯩꯍꯥꯛ ꯄ꯭ꯔꯚꯨ ꯖꯤꯁꯨꯒꯤ ꯇꯨꯡ ꯏꯟꯕ ꯑꯃ ꯑꯣꯏꯕ ꯍꯧꯖꯔꯦ꯫ ꯀꯔꯤ ꯗꯤꯁꯣꯒꯤ ꯇꯨꯡ ꯏꯟꯕ? ꯖꯤꯁꯨ ꯍꯥꯏꯕꯅꯤ, ꯕꯕꯥ꯫ ꯀꯔꯤ ꯗꯤꯁꯣ? ꯖꯤꯁꯨ꯫ ꯖꯥꯇꯤ ꯑꯃ ꯅꯠꯇ꯭ꯔꯒ ꯀꯅꯥꯒꯨꯝꯕ ꯑꯃꯅ ꯖꯤꯁꯨꯒꯤ ꯇꯨꯡ ꯏꯟꯕ ꯃꯇꯝꯗ ꯖꯥꯠ ꯑꯣꯟꯕ ꯀꯅꯥꯁꯨ ꯂꯩꯇꯦ꯫ ꯀꯨꯀꯤꯅ ꯀꯨꯀꯤ, ꯅꯥꯒꯥꯅ ꯅꯥꯒꯥ, ꯃꯤꯖꯣꯅ ꯃꯤꯖꯣ, ꯈꯥꯁꯤꯅ ꯈꯥꯁꯤ, ꯑꯃꯦꯔꯤꯀꯥꯟꯅ ꯑꯃꯦꯔꯤꯀꯥꯟ, ꯑꯗꯨꯒ ꯑꯐ꯭ꯔꯤꯀꯥꯟꯅ ꯑꯐ꯭ꯔꯤꯀꯥꯟ ꯑꯗꯨꯝ ꯑꯣꯏꯗꯨꯅ ꯂꯩꯒꯅꯤ꯫ ꯃꯥꯒꯤ ꯃꯥꯒꯤ ꯐꯤꯖꯦꯠ ꯆꯥꯛꯁꯦꯠ, ꯆꯠꯅꯔꯣꯜ ꯕꯦꯕꯥꯔ ꯍꯣꯡꯒꯗꯕ ꯂꯩꯇꯦ꯫ ꯏꯕꯣ, ꯉꯥꯏꯈꯣꯅꯦ, ꯅꯪꯅ ꯍꯥꯏꯔꯤꯁꯤꯕꯨ ꯀꯔꯤꯝꯇ ꯑꯍꯣꯡꯕ ꯂꯩꯇꯦꯀꯣ꯫ ꯕꯕꯥ, ꯑꯣꯟꯕ ꯍꯥꯏꯕꯕꯨ ꯑꯩꯒꯤ ꯊꯃꯣꯏꯅꯨꯡꯗ ꯑꯩꯒꯤ ꯄ꯭ꯔꯚꯨꯅ ꯇꯝꯕꯤ ꯇꯥꯛꯄꯤꯕ, ꯑꯩꯅ ꯍꯥꯏꯕ ꯏꯟꯖꯒꯅꯤ ꯂꯧꯖꯕ ꯐꯤꯔꯦꯞ ꯑꯁꯤꯅꯤ꯫ ꯑꯁꯤꯒꯨꯝꯕ ꯊꯃꯣꯏꯒꯤ ꯐꯤꯔꯦꯞ ꯂꯩꯇꯕ ꯈ꯭ꯔꯤꯁꯇꯤꯌꯥꯟ ꯀꯌꯥꯅ ꯉꯁꯤꯗꯤ ꯃꯃꯤꯡꯗꯤ ꯈ꯭ꯔꯤꯁꯇꯤꯌꯥꯟ ꯑꯣꯏꯖꯕ, ꯃꯆꯤꯟꯗꯁꯨ ꯄ꯭ꯔꯚꯨ ꯖꯤꯁꯨ ꯍꯥꯏꯖꯕ, ꯑꯗꯨꯕꯨ ꯃꯤ ꯍꯥꯠꯄꯒꯤ ꯊꯕꯛ, ꯅꯝ ꯍꯥꯗꯨꯅ ꯄꯣꯠ ꯆꯩ ꯃꯨꯟꯕ, ꯅꯨꯄꯥ ꯅꯨꯄꯤꯒꯤ ꯑꯃꯣꯠꯄ ꯂꯝꯆꯠ ꯃꯅꯤꯡ ꯇꯝꯅ ꯄꯥꯡꯊꯣꯛꯄ ꯉꯝꯅꯕ ꯂꯩꯔꯤ꯫ ꯑꯣ, ꯑꯗꯨꯅꯗꯤ ꯍꯥꯏꯔꯤꯁꯤꯅꯗꯤ ꯃꯈꯣꯏ ꯈ꯭ꯔꯤꯁꯇꯤꯌꯥꯟ ꯏꯃꯨꯡꯗ ꯄꯣꯛꯑꯕꯁꯨ ꯃꯈꯣꯏ ꯈ꯭ꯔꯤꯁꯇꯤꯌꯥꯟ ꯑꯣꯏꯗꯕ ꯇꯥꯔꯦꯅꯦ ꯅꯪ ꯍꯥꯏꯁꯤꯅꯗꯤ꯫ ꯃꯃꯤꯡꯒꯤ ꯑꯣꯏꯅꯗꯤ ꯑꯣꯏꯔꯝꯕ ꯌꯥꯏ, ꯕꯕꯥ꯫ ꯀꯣꯂꯦꯖꯀꯤ ꯑꯣꯖꯥ ꯑꯣꯏꯕ, ꯃꯃꯥ ꯃꯄꯥꯒꯤ ꯃꯆꯥꯁꯤꯡꯁꯦ ꯍꯦꯛ ꯄꯣꯛꯂꯛꯄꯒ ꯀꯣꯂꯦꯖꯀꯤ ꯑꯣꯖꯥ ꯑꯣꯏꯅꯗꯤ ꯄꯣꯛꯂꯛꯇꯦ꯫ ꯑꯥꯏ, ꯆꯨꯝꯃꯤꯅꯦ ꯅꯪ ꯍꯥꯏꯗꯨꯅꯁꯨ꯫ ꯗꯣꯛꯇꯔꯁꯤꯡꯒꯤ ꯃꯆꯥ ꯍꯦꯛ ꯄꯣꯛꯂꯛꯄꯒ ꯍꯦꯛꯇ ꯗꯣꯛꯇꯔ ꯑꯣꯏꯅ ꯄꯣꯛꯂꯛꯄꯗꯤ ꯅꯠꯇꯦ꯫ ꯃꯥꯒꯤ ꯃꯥꯒꯤ ꯀ꯭ꯋꯥꯂꯤꯐꯤꯀꯦꯁꯟ ꯑꯃꯗꯤ ꯑꯦꯟꯇ꯭ꯔꯥꯟꯁ ꯑꯦꯛꯖꯥꯝꯗ ꯃꯥꯏ ꯄꯥꯛꯂꯛꯄ ꯑꯗꯨꯒꯤ ꯃꯈꯥ ꯄꯣꯜꯂꯛꯏ꯫ ꯆꯨꯝꯃꯤꯅꯦ ꯅꯪ ꯍꯥꯏꯗꯣ, ꯏꯄꯥ ꯌꯥꯏꯅꯦ, ꯏꯄꯥ ꯌꯥꯏꯅꯦ꯫ ꯑꯗꯨꯗꯤ ꯏꯄꯥꯗ ꯍꯥꯏꯌꯨ, ꯑꯩꯈꯣꯏ ꯈ꯭ꯔꯤꯁꯇꯤꯌꯥꯟ ꯑꯣꯏꯒꯦ ꯍꯥꯏ ꯇꯥꯔꯗꯤ ꯅꯨꯄꯥꯗꯨ ꯀꯔꯤ ꯀꯔꯤ ꯃꯇꯤꯛ ꯃꯒꯨꯟ ꯆꯦꯟꯕ ꯇꯥꯏ? ꯄ꯭ꯔꯚꯨ ꯖꯤꯁꯨꯕꯨ ꯊꯥꯖꯕ ꯑꯃꯗꯤ ꯄꯨꯛꯅꯤꯡ ꯍꯣꯡꯕ꯫ ꯄꯨꯛꯅꯤꯡ ꯍꯣꯡꯕ ꯌꯥꯎꯗꯅ ꯀꯅꯥꯅꯁꯨ ꯁꯔꯒꯗ ꯆꯪꯂꯣꯏ ꯍꯥꯏꯅ ꯄ꯭ꯔꯚꯨ ꯖꯤꯁꯨꯅ ꯇꯥꯛꯄꯤꯔꯝꯃꯤ꯫ ꯐꯔꯦꯅꯦ, ꯃꯗꯨ ꯏꯄꯥ ꯌꯥꯔꯒꯦꯅꯦ꯫ ꯑꯗꯨꯕꯨ ꯅꯪꯅꯗꯤ ꯄ꯭ꯔꯚꯨ ꯖꯤꯁꯨ, ꯖꯤꯁꯨꯅ ꯍꯥꯏꯔꯤꯕ꯫ ꯑꯗꯨꯝ ꯑꯣꯏꯗꯨꯅꯁꯨ ꯃꯤꯒꯤ ꯃꯃꯥ ꯃꯁꯛ ꯐꯖꯕꯤꯗꯨꯗ ꯑꯩꯅ ꯏꯃꯥ ꯍꯥꯏꯅ ꯀꯧꯔꯨꯕꯗꯤ ꯌꯥꯄꯣꯟꯇꯦꯅꯦ꯫ ꯕꯕꯥ, ꯃꯤꯒꯤ ꯃꯃꯥ ꯍꯥꯏꯔꯤꯕꯁꯤꯕꯨ ꯀꯔꯤꯅꯣ? ꯃꯤꯒꯤ ꯃꯃꯥ ꯍꯥꯏꯔꯤꯕꯁꯤꯅ ꯙꯔꯃ ꯑꯣꯏꯔꯒꯅ ꯀꯔꯝꯕ ꯙꯔꯃꯅ ꯑꯩꯈꯣꯏꯒꯤ ꯏꯃꯥ ꯑꯣꯏꯒꯗꯧꯔꯤꯕꯅꯣ? ꯅꯠꯇ꯭ꯔꯒ ꯖꯥꯇꯤ ꯑꯣꯏꯔꯒꯅ ꯀꯔꯝꯕ ꯖꯥꯇꯤꯅ ꯑꯩꯒꯤ ꯏꯃꯥ ꯑꯣꯏꯒꯗꯧꯔꯤꯕꯅꯣ? ꯆꯨꯝꯅ ꯈ꯭ꯔꯤꯁꯇꯤꯌꯥꯟ ꯑꯣꯏꯖꯕꯁꯤꯗꯤ ꯕꯕꯥ, ꯄ꯭ꯔꯚꯨ ꯖꯤꯁꯨꯒꯤ ꯃꯇꯨꯡ ꯏꯟꯖꯕꯅꯤ꯫ ꯏꯁꯣꯔꯒ ꯑꯩꯈꯣꯏꯒ ꯃꯔꯤ ꯂꯩꯅꯖꯕꯅꯤ꯫ ꯙꯔꯃ ꯑꯃꯠꯇ ꯑꯣꯟꯕ ꯅꯠꯇꯦ꯫ ꯃꯅꯤꯄꯨꯔꯒꯤ ꯑꯍꯥꯟꯕ ꯈ꯭ꯔꯤꯁꯇꯤꯌꯥꯟ ꯑꯁꯤꯁꯨ ꯃꯩꯇꯩ ꯃꯆꯥ ꯑꯉꯣꯝ ꯄꯣꯔꯣꯝꯁꯤꯡꯅ ꯑꯣꯏꯔꯝꯈꯤꯕꯅꯤ꯫ ꯇꯣꯉꯥꯡꯒꯤ ꯃꯆꯥ ꯇꯨꯡꯏꯟꯕꯁꯤꯁꯨ ꯐꯅ ꯐꯖꯅꯗꯤ ꯊꯤꯖꯤꯜꯂꯒ ꯇꯨꯡꯏꯟꯕ ꯑꯣꯏꯔꯝꯕꯖꯥꯠꯅꯤꯍꯦ꯫ ꯑꯗꯣ ꯅꯪ ꯍꯌꯦꯡ ꯁꯤꯕ ꯃꯇꯝꯗꯗꯤ ꯅꯪ ꯁꯪꯐꯨꯝ ꯐꯨꯝ ꯇꯥꯔꯦꯅꯦ, ꯍꯥ? ꯕꯕꯥ, ꯃꯩꯇꯩꯁꯤꯡꯁꯨ ꯁꯤꯕ ꯃꯇꯝꯗ ꯐꯨꯝꯅꯔꯝꯕꯒꯤ ꯋꯥꯔꯤ ꯂꯩ꯫ ꯑꯗꯨꯒ ꯃꯩ ꯊꯥꯅꯔꯝꯕꯒꯤꯁꯨ ꯑꯗꯨꯝ ꯂꯩ꯫ ꯆꯨꯝꯃꯤꯅꯦꯍꯦ꯫ ꯍꯥꯏ, ꯍꯥꯏ꯫ ꯑꯗꯨꯒ ꯑꯃꯨꯛꯁꯨ ꯄ꯭ꯔꯚꯨ ꯖꯤꯁꯨꯅ ꯃꯤꯅ ꯁꯤꯔꯕ ꯃꯇꯝꯗ ꯇꯥꯏꯕꯪ ꯍꯛꯆꯥꯡ ꯑꯁꯦ ꯐꯨꯝꯗꯕ ꯌꯥꯗꯦ ꯍꯥꯏꯅ ꯌꯥꯊꯪ ꯄꯤꯔꯝꯕꯗꯤ ꯂꯩꯇꯦ꯫ ꯑꯋꯣꯏꯔꯅꯤ ꯍꯥꯏꯔꯤꯕ ꯑꯁꯤꯕꯣ? ꯅꯆꯥ, ꯑꯩꯒꯤ ꯃꯣꯠꯇꯗꯤ ꯍꯤꯡꯂꯤꯉꯩꯗ ꯄ꯭ꯔꯚꯨ ꯖꯤꯁꯨꯅ ꯍꯥꯏꯕ ꯏꯜꯍꯧꯕ, ꯑꯃꯒ ꯑꯃꯒ ꯅꯨꯡꯁꯤ ꯆꯥꯟꯅꯅ ꯂꯩꯃꯤꯟꯅꯕ, ꯑꯗꯨꯒ ꯁꯤꯔꯕ ꯃꯇꯝꯗꯗꯤ ꯃꯐꯝ ꯃꯇꯝꯒꯤ ꯃꯇꯨꯡ ꯏꯟꯅ ꯃꯩꯕꯨ ꯊꯥꯒꯦꯔꯥ, ꯐꯨꯝꯕꯨ ꯐꯨꯝꯒꯦꯔꯥ, ꯀꯔꯤꯁꯨ ꯀꯥꯏꯕ ꯂꯩꯇꯦꯗ꯫ ꯑꯩꯅ ꯁꯤꯕꯅ ꯃꯔꯝ ꯑꯣꯏꯔꯒ, ꯑꯩꯒꯤ ꯁꯤꯔꯕ ꯍꯛꯆꯥꯡꯅ ꯃꯔꯝ ꯑꯣꯏꯗꯨꯅ ꯂꯩꯀꯥꯏ ꯋꯥꯊꯣꯛ ꯑꯣꯏꯕꯗꯣ ꯅꯆꯥ ꯑꯩꯗꯤ ꯄꯥꯝꯖꯗꯦ꯫ ꯐꯨꯝꯃꯕꯁꯨ ꯐꯖꯅ ꯐꯨꯝꯕ ꯌꯥꯏ, ꯃꯩ ꯊꯥꯔꯕꯁꯨ ꯐꯖꯅ ꯄꯥꯡꯊꯣꯛꯄ ꯌꯥꯏ꯫ ꯑꯩꯒꯤ ꯏꯆꯥꯅꯨꯄꯥ ꯇꯨꯡꯏꯟꯕꯁꯦ ꯐꯖꯅꯗꯤ ꯊꯤꯖꯤꯜꯂꯒ ꯇꯨꯡꯏꯟꯕ ꯑꯣꯏꯈꯤꯕ ꯖꯥꯠꯅꯤꯍꯦ꯫ ꯃꯁꯦ ꯃꯄꯥ ꯑꯩꯒꯤ ꯃꯤꯍꯨꯟ ꯌꯥꯎꯕꯗ ꯅꯠꯇꯦ, ꯃꯄꯥ ꯑꯩꯒꯤ ꯀꯣꯛꯁꯤ ꯌꯥꯎꯔꯤꯕ ꯖꯥꯠꯅꯤꯍꯦ꯫ ꯁꯣꯝꯗ ꯆꯠꯁꯦ꯫ ꯑꯗꯒꯤꯁꯦ ꯐꯖꯗ꯭ꯔꯥ? ꯑꯗꯣ ꯍꯟꯗꯛ ꯅꯍꯥꯛꯅ ꯊꯥꯡꯂꯛꯂꯤꯕ ꯈꯣꯡꯊꯥꯡꯁꯦ ꯕꯕꯥꯅꯗꯤ ꯀꯔꯤ ꯍꯥꯏ? ꯍꯣꯏ, ꯅꯍꯥꯟꯗꯤ ꯕꯕꯥꯅ ꯋꯥ ꯌꯥꯝ ꯌꯥꯟꯊꯔꯛꯈ꯭ꯔꯦꯗꯅ꯫ ꯕꯕꯥꯅ ꯀꯔꯤ ꯍꯥꯏꯔꯤꯕ? ꯕꯕꯥꯅ ꯍꯥꯏꯕꯗꯤ ꯈꯨꯌꯥꯝ ꯑꯃꯅꯤꯗ꯫ ꯍꯦ, ꯑꯩꯅ ꯅꯪꯒꯤ ꯃꯔꯝꯗ ꯇꯥꯔꯤ ꯄꯥꯎꯗꯨ ꯆꯨꯝꯃꯕ꯭ꯔꯥ ꯍꯥꯏꯕꯅꯤ ꯅꯪꯕꯣ? ꯀꯔꯤ ꯑꯣꯏꯔꯕꯅꯣ ꯕꯕꯥ? ꯏꯕꯨꯡꯉꯣ, ꯏꯄꯥꯅ ꯍꯥꯏꯁꯤ ꯇꯧꯀꯣ, ꯀꯣꯃꯦꯗꯤꯗꯩ ꯀꯨꯔꯥ ꯑꯣꯜꯂꯤꯗꯤ ꯇꯥꯏꯀꯣ꯫ ꯅꯠꯇꯦ, ꯅꯨꯄꯥꯅ ꯅꯨꯄꯤ ꯁꯥꯕ ꯂꯩ, ꯁꯤꯅꯦꯃꯥ ꯍꯣꯜꯁꯦ ꯊꯨꯒꯥꯏꯔꯒ ꯁ꯭ꯀꯨꯜ ꯑꯣꯟꯈꯤꯕ ꯂꯩ, ꯀꯩꯊꯦꯜ ꯑꯣꯟꯈꯤꯕꯁꯨ ꯂꯩ, ꯇꯨꯔꯦꯟꯁꯦ ꯅꯥꯂꯥ ꯑꯣꯜꯂꯒ ꯂꯩꯅꯨꯡꯗ ꯆꯦꯟꯈꯤꯕꯁꯨ ꯂꯩ꯫ ꯑꯗꯨ ꯀꯩꯗꯧꯔꯒꯦ ꯍꯥꯏꯕꯅꯤ ꯕꯕꯥ? ꯅꯪ ꯖꯥꯠ ꯑꯣꯜꯂꯦꯅ ꯏꯄꯥꯅ ꯇꯥꯏꯁꯤ ꯆꯨꯝꯃꯕ ꯅꯪ, ꯍꯥ? ꯑꯁ, ꯇꯣꯉꯥ ꯑꯣꯏꯔꯤꯅꯤꯗ꯫